ꯊꯨꯡꯅꯔꯔꯣꯏ ꯍꯥꯏꯕ ꯈꯪꯂꯕꯁꯨ, ꯃꯔꯥꯜ ꯂꯩꯇ꯭ꯔꯕ ꯊꯃꯣꯏꯁꯤꯅ ꯃꯥꯕꯨꯗꯤ ꯅꯨꯡꯁꯤꯔꯤ꯫ ꯑꯃꯤꯇ꯭ꯔꯅꯤ ꯈꯜꯂꯨꯕ ꯃꯥꯒꯤ ꯆꯤꯟꯕꯥꯟꯗꯒꯤ ꯊꯣꯔꯛꯄ ꯍꯨ ꯄꯨꯕ ꯋꯥꯍꯩꯅ ꯏꯁꯥ ꯄꯨꯝꯕꯗꯤ ꯍꯨꯒꯤ ꯃꯩꯆꯥꯛꯅ ꯂꯥꯡꯒꯣꯏꯆꯟꯈ꯭ꯔꯦ꯫ ꯉꯥꯎꯆꯠꯅꯔꯦ ꯃꯥꯇꯒꯤ ꯋꯥꯈꯜꯗ꯫ ꯏꯐꯝꯗ ꯄꯤꯔꯝꯂꯕꯁꯨ ꯆꯩꯅꯥ ꯀꯌꯥ, ꯑꯗꯨꯕꯨ ꯑꯩ ꯈꯥꯡꯉꯤ ꯅꯨꯡꯁꯤꯕ ꯑꯃꯒꯤꯗꯃꯛ, ꯃꯍꯥꯛꯀꯤꯗꯃꯛ꯫ ꯃꯍꯨꯠ ꯁꯤꯟꯕ ꯌꯥꯔꯝꯂꯕ ꯅꯨꯡꯁꯤꯕ ꯑꯗꯨ ꯀꯔꯝꯅ ꯋꯥꯔꯝꯒꯅꯤ ꯃꯥꯒꯤꯗꯃꯛ? ꯊꯃꯣꯏꯒꯤ ꯃꯔꯤꯅ ꯑꯃꯛꯄ ꯌꯥꯎꯗꯅ ꯅꯨꯡꯁꯤꯔꯕꯁꯨ, ꯇꯥꯏꯕꯪ ꯈꯣꯡꯊꯥꯡꯁꯤꯅ ꯅꯥꯊꯩꯕꯤꯔꯝꯂꯦ꯫ ꯃꯥ ꯑꯩꯒꯤ ꯄꯨꯟꯁꯤꯗꯤ ꯇꯣꯔꯕꯥꯟ ꯋꯥꯡꯃ ꯋꯥꯡꯃꯒꯤ ꯋꯥꯔꯤ ꯑꯣꯏꯗꯨꯅ ꯂꯩꯍꯧꯔꯦ꯫ ꯁꯥꯄꯣꯛ ꯀꯜꯂꯕ ꯃꯇꯝꯒꯤ ꯏꯆꯦꯜꯅ ꯉꯁꯤꯗꯤ ꯊꯠꯄꯤꯈ꯭ꯔꯦ꯫